ꯀꯔꯤꯒꯤ ꯊꯥꯕꯜ? ꯍꯥ? ꯀꯔꯤꯒꯤ ꯊꯥꯕꯜꯅꯣ? ꯂꯩꯀꯥꯏꯁꯤ ꯅꯣꯏ ꯀꯅꯥꯝ ꯏꯔꯥꯡ ꯇꯧꯕ ꯌꯥꯔꯣꯏ꯫ ꯈꯪꯉꯕ? ꯅꯦꯠꯀꯅꯤ꯫ ꯁꯣꯝꯕꯨ ꯀꯗꯥꯏ ꯆꯠꯄꯤꯗꯣꯏꯅꯣ? ꯑꯦ, ꯁꯥꯎꯗꯦ, ꯏꯃꯥꯟꯅꯕ ꯑꯝꯇ ꯎꯅꯔꯨꯒꯗꯧꯔꯦ꯫ ꯍꯧꯖꯤꯛ ꯆꯠꯈꯤꯕ ꯐꯤꯕꯝ ꯁꯨꯃꯥꯏꯅ ꯍꯣꯔꯦꯟ ꯍꯜꯂꯛꯄꯗꯁꯨ ꯁꯤ ꯐꯤꯕꯝ ꯍꯜꯂꯛꯀꯗꯕ꯫ ꯑꯣ꯫ ꯑꯩ ꯉꯁꯤꯗꯤ ꯈꯔ ꯊꯦꯡꯉꯛꯀꯅꯤ, ꯏꯃꯥꯟꯅꯕ ꯈꯔ ꯎꯅꯗꯧꯕ ꯂꯩꯍꯦ꯫ ꯑꯩ ꯊꯦꯡꯉꯛꯀꯅꯤꯀꯣ꯫ ꯇꯥꯝꯆꯥ, ꯇꯥꯝꯆꯥ, ꯇꯥꯔꯤꯕ꯭ꯔꯣ? ꯇꯥꯔꯤꯕ꯭ꯔꯣ? ꯅꯪꯅ ꯇꯨꯔꯦꯟꯗ ꯂꯪꯊꯔꯁꯨ ꯉꯥ ꯐꯥꯔ ꯀꯥꯔꯛꯀꯅꯤ꯫ ꯅꯪꯅ ꯃꯩꯅꯨꯡꯗ ꯂꯪꯁꯤꯜꯂꯁꯨ ꯕꯦꯔꯤ ꯆꯝꯅ ꯊꯣꯔꯛꯀꯅꯤ꯫ ꯃꯤꯅꯨ ꯑꯅꯤꯁꯦ ꯄꯤꯔꯥꯡꯅ ꯆꯣꯠꯂꯝꯃꯦ꯫ ꯑꯃꯨꯛꯁꯨ ꯍꯧꯒꯠꯂꯒ ꯅꯪꯒꯤ ꯐꯣꯇꯣꯗ ꯍꯪꯉꯦ꯫ ये क्या हो गया? ꯐꯩ, ꯑꯗꯨꯗꯤ ꯃꯥꯏꯁꯨ ꯍꯥꯏꯗꯣꯛ ꯇꯝꯃꯤ꯫ ꯆꯥꯁꯦꯅ ꯍꯧꯕꯁꯨ ꯃꯥꯅꯅꯤ, ꯉꯥꯅꯨꯗꯣ ꯐꯥꯔꯒ ꯄꯨꯊꯣꯔꯛꯄꯁꯨ ꯃꯥꯅꯅꯤ꯫ ꯍꯧꯖꯤꯛ ꯍꯧꯖꯤꯛ ꯑꯩꯒꯤ ꯃꯪꯗ ꯏꯟꯗꯤꯌꯥ ꯑꯃꯁꯨꯡ ꯄꯥꯀꯤꯁꯇꯥꯟꯒꯤ ꯕꯣꯔꯗꯔꯗ ꯁꯤꯖꯐꯥꯌꯔ ꯊꯨꯒꯥꯏꯗꯨꯅ ꯑꯀꯟꯕ ꯃꯑꯣꯡꯗ ꯅꯣꯡꯃꯩ ꯀꯥꯞꯅꯈ꯭ꯔꯦ꯫ ꯑꯁꯤ ꯑꯅꯥꯒꯤ ꯄꯥꯎꯗꯤ ꯍꯧꯖꯤꯛ ꯐꯥꯎꯕ ꯐꯪꯗ꯭ꯔꯤ꯫ ꯏꯟꯗꯤꯌꯥꯒꯤ ꯂꯥꯟꯃꯤ ꯈꯨꯗꯤꯡꯃꯛ ꯍꯧꯖꯤꯛ ꯀꯥꯔꯒꯤꯜ ꯇꯥꯟꯅ ꯆꯪꯁꯤꯟꯈ꯭ꯔꯦ꯫ Major Lalama, reporting, sir. Hitler, ꯅꯪ ꯍꯧꯖꯤꯛꯃꯛ ꯀꯥꯔꯒꯤꯜ ꯆꯠꯄ ꯇꯥꯔꯦ꯫ ꯏꯃꯥꯔꯖꯦꯟꯁꯤꯅꯤ꯫ Yes, sir. ꯍꯦ, ꯉꯥꯏꯈꯣ꯫ ꯅꯪ ꯀꯥꯔꯒꯤꯜ ꯍꯥꯏꯁꯤ ꯀꯥꯏꯗꯅꯣ ꯈꯪꯕ꯭ꯔꯥ? ꯈꯪꯉꯦ, ꯁꯥꯔ꯫ ꯅꯥꯒꯥꯂꯦꯟꯗꯅꯤ꯫ Yes, right. GO! Rocket ꯑꯃꯗ ꯄꯨꯔꯛꯑꯣ꯫ ꯀꯗꯥꯏꯗꯅꯣ? ꯑꯩ ꯄꯥꯏꯈ꯭ꯔꯒꯦ꯫ ꯃꯁꯛ ꯐꯖꯕꯤ ꯃꯌꯥꯝꯁꯦ ꯎꯕꯗ ꯊꯃꯣꯏꯗꯒ ꯊꯃꯣꯏ ꯌꯨꯔꯦ ꯇꯧꯔꯤ꯫ ꯆꯥ ꯌꯣꯟꯕ ꯑꯃꯅ ꯄ꯭ꯔꯥꯏꯝ ꯃꯤꯅꯤꯁꯇꯔ ꯑꯣꯏꯁꯜꯂꯦ, ꯈꯕꯔ ꯌꯣꯟꯕ ꯑꯃꯅ ꯆꯤꯐ ꯃꯤꯅꯤꯁꯇꯔ ꯑꯣꯏꯁꯜꯂꯦ, ꯂꯩꯕꯥꯛꯁꯤ ꯀꯥꯏꯗꯒꯤ ꯐꯗꯣꯏꯅꯣ? ꯁꯤ ꯑꯩꯉꯣꯟꯗ ꯆꯩꯔꯤ ꯃꯌꯥꯝꯁꯦ ꯅꯣꯡꯃ ꯃꯣꯏ ꯃꯃꯤꯠꯇ ꯃꯄꯤ ꯇꯥꯔꯛꯈꯤꯅꯦꯕ꯫ ꯑꯣ, ꯍꯥꯏ꯫ ꯋꯥꯈꯜ ꯈꯟꯕ ꯌꯥꯔꯕꯅꯤꯀꯣ, ꯕꯤꯔꯦꯟ꯫ ꯚꯥꯞ ꯇꯥꯎ꯫ ꯏꯪꯂꯤꯁꯇ ꯏꯆꯦ ꯅꯨꯡꯁꯤꯁꯦ ꯀꯃꯥꯏ ꯍꯥꯏꯅꯣ ꯈꯪꯕ꯭ꯔꯥ? ꯑꯗꯨ ꯍꯥꯏꯔꯛꯑꯣ꯫ ꯕ꯭ꯂꯗ ꯄꯦꯄꯔ ꯁ꯭ꯇꯣꯟ ꯊꯥꯏ ꯍꯥꯏꯁꯦ ꯈꯪꯕ꯭ꯔꯥ? ꯑꯗꯨ ꯀꯩ ꯍꯥꯏꯕ? ꯍꯣꯏ, ꯕ꯭ꯂꯗ ꯍꯥꯏꯗꯤ ꯏ, ꯄꯦꯄꯔ ꯍꯥꯏꯗꯤ ꯆꯦ, ꯏꯆꯦ ꯂꯩꯔꯕ? ꯁ꯭ꯇꯣꯟ ꯍꯥꯏꯗꯤ ꯅꯨꯡ, ꯁꯤ ꯍꯥꯏꯗꯤ ꯗꯥꯏ꯫ ꯑꯗꯨꯗꯤ ꯕ꯭ꯂꯗ ꯄꯦꯄꯔ ꯁ꯭ꯇꯣꯟ ꯗꯥꯏ, ꯏꯆꯦ ꯅꯨꯡꯁꯤ꯫ ꯅꯪ ꯉꯝꯕ꯭ꯔꯥ? ꯍꯤꯟꯗꯤ ꯇꯝꯅꯤꯡꯉ ꯇꯝꯅꯤ꯫ ꯍꯤꯟꯗꯤ ꯇꯝꯅꯤꯡꯉ ꯇꯝꯅꯤ꯫ ꯇꯣꯛꯀꯅꯤꯗꯤ ꯇꯣꯛꯀꯅꯤ꯫ ꯀꯩꯗꯧꯔꯒꯦ? ꯐꯅ ꯏꯐꯨ ꯐꯨꯔꯗꯅ꯫ ꯀꯩꯅꯣ? ꯑꯄꯪꯁꯤꯗꯤ ꯉꯔꯥꯡ ꯂꯣꯏꯍꯧꯗꯕ꯫ ꯍꯧꯖꯤꯛ ꯌꯦꯡꯉꯨꯔꯁꯦ ꯍꯥꯏꯕꯅꯤ꯫ ꯃꯤ ꯀꯅꯥꯝ ꯂꯩꯍꯧꯗ꯭ꯔꯦꯕ꯫ ꯁꯥꯒ ꯄꯨꯟꯅ ꯂꯩꯈꯠꯂꯒ꯫ ꯀꯩ ꯐꯤꯂꯝꯒꯤ ꯋꯥꯔꯤꯅꯣ? ꯑꯩꯁꯨ ꯈꯔ ꯌꯦꯡꯖꯍꯧꯒꯦꯗꯅ꯫ ꯑꯩꯗꯤ ꯈꯪꯗꯦꯍꯦ꯫ ꯂꯩꯁꯦꯝꯕꯗ ꯍꯪꯉꯣ꯫ ꯀꯩꯗꯧꯔꯦ ꯂꯩꯁꯦꯝꯕ? ꯐꯤꯂꯝ ꯃꯃꯤꯡ ꯍꯥꯏꯕꯗ ꯑꯗꯨ ꯄꯥꯈꯠꯂꯤꯗꯤ? ꯈꯪꯉꯦ, ꯈꯪꯉꯦ, ꯌꯥꯝ ꯉꯥꯎꯁꯟꯅꯖꯅꯨ꯫ ꯅꯁꯥꯒꯗꯣ ꯑꯝꯇ ꯐꯔꯔꯣꯏꯌꯦ꯫ ꯅꯃꯥꯏꯒꯗꯣ ꯎꯔꯤꯡ ꯉꯥꯛꯇ ꯉꯥꯏꯖꯅꯤꯀꯣ꯫ ꯏꯄꯥ, ꯑꯋꯥꯡꯕꯁꯤꯗꯤ ꯐꯖꯩꯍꯦ, ꯏꯄꯥ꯫ ꯑꯩꯈꯣꯏ ꯂꯩꯀꯥꯏ ꯃꯆꯥꯁꯤꯡꯁꯦ ꯑꯩꯅ ꯅꯨꯄꯤ ꯐꯖꯕꯒ ꯄꯨꯔ ꯂꯥꯛꯄꯁꯤꯗꯕ ꯃꯉꯛꯀꯁꯦ ꯃꯔꯤꯟ ꯆꯠꯂꯦꯍꯦ꯫ ꯉꯁꯥꯏ ꯗꯥꯕꯨꯅ ꯈꯪꯕꯤꯔꯝꯕꯗꯣ ꯀꯔꯝꯕ ꯚꯤꯗꯤꯑꯣꯗꯒꯤ ꯑꯩꯁꯦ ꯈꯪꯕꯤꯕꯅꯣ ꯑꯗꯨꯇꯪ ꯍꯥꯏꯕꯤꯔꯝꯃꯣ, ꯑꯩ ꯌꯥꯝ ꯍꯔꯥꯎꯋꯦ ꯍꯥꯏꯕ꯫ ꯅꯪꯒꯤ ꯁꯅꯥꯄ꯭ꯔꯤ ꯚꯤꯗꯤꯑꯣꯈꯩ ꯂꯣꯏꯅꯃꯛ ꯌꯦꯡꯉꯦ꯫ ꯍꯥꯏꯗꯤ ꯑꯌꯥꯝꯕ ꯂꯣꯏꯅꯃꯛ ꯅꯪꯒꯤ ꯀꯩꯅꯣꯁꯦ꯫ ꯑꯩꯅ ꯐꯥꯒꯤ ꯇꯧꯔꯒ꯫ ꯏꯅꯦ, ꯃꯤꯅꯨꯡꯁꯤ ꯌꯦꯡꯉꯒ ꯉꯥꯅꯨ ꯑꯃ ꯁꯣꯠꯂꯒ ꯆꯥꯒꯦ ꯍꯥꯏꯕꯒꯤ ꯋꯥꯅꯤ꯫ ꯆꯥꯕꯨ ꯆꯥꯒꯦꯗꯤ ꯍꯨꯔꯥꯜꯂꯒꯁꯨ ꯆꯥꯕ ꯉꯝꯃꯤ꯫ ꯑꯗꯨꯃꯥꯏꯅꯒꯗꯤ ꯇꯧꯅꯒꯨꯝꯁꯤ ꯂꯩꯃꯤꯟꯅꯔꯒ꯫ ꯊꯥꯖꯤꯜꯂꯛꯇꯅ꯫ ꯑꯩꯒꯤ ꯄꯨꯟꯁꯤꯒꯤ ꯑꯣꯏꯖꯔ ꯊꯝꯖꯒꯦꯀꯣ꯫ ꯃꯥꯏ ꯋꯥꯔꯤꯁꯦ ꯑꯝꯇ꯫ ꯍꯣꯏ꯫ ꯑꯩꯈꯣꯏ ꯁꯨꯃꯥꯏꯅ ꯇꯧꯕꯅꯦꯕ, ꯊꯕꯛꯁꯦ ꯈꯤꯇꯪ ꯊꯣꯏꯅ ꯂꯥꯛꯄꯗꯨꯗ ꯂꯝꯕꯤꯗꯣ ꯈꯤꯇꯪ ꯐꯠꯇ꯭ꯔꯦ, ꯒꯣꯂꯥꯏꯁꯤꯅ ꯑꯗꯨꯝ ꯁꯨꯈꯤꯗꯕꯅꯦꯕ꯫ ꯑꯗꯣ ꯂꯩꯁꯦꯝꯕꯗꯣ, ꯑꯩꯒꯤ ꯀꯩꯒꯨꯝꯕ ꯑꯉꯥꯡꯁꯦ ꯁꯤꯔꯝ ꯇꯥꯔꯒꯗꯤ ꯅꯪ ꯁꯤꯡꯕ ꯉꯝꯒꯗ꯭ꯔꯥ? ꯍꯥ? ꯁꯤꯡꯕ ꯉꯝꯒꯗ꯭ꯔꯕ? ꯑꯗꯣ ꯌꯥꯔꯦꯅꯦ, ꯑꯉꯥꯡꯁꯦ ꯀꯩꯒꯨꯝꯕ ꯁꯤꯔꯝ ꯇꯥꯔꯒꯁꯨ ꯑꯉꯥꯡꯁꯦ ꯁꯤꯡꯉꯨ ꯍꯥꯏꯔꯒꯅ ꯑꯩ ꯆꯍꯤ ꯑꯃꯇꯪ ꯃꯇꯝ ꯄꯤꯔꯣꯅꯦ, ꯑꯉꯥꯡ ꯑꯃ ꯁꯤꯡꯉꯒꯦꯅꯦ꯫ ꯍꯥ? ꯗꯦꯜꯂꯤꯗ ꯂꯩꯕ ꯃꯇꯝꯗ ꯍꯥꯏꯇꯥꯔꯦꯀꯣ, ꯗꯦꯜꯂꯤꯗ ꯂꯩꯕ ꯃꯇꯝꯗ ꯑꯩꯈꯣꯏꯒꯤ ꯅꯥꯏꯠ ꯄꯥꯔꯇꯤ ꯆꯠꯂꯨꯔꯒ ꯍꯜꯂꯛꯄ, ꯑꯣꯛꯇꯣꯗ ꯍꯜꯂꯛꯄꯒ ꯌꯥꯎꯈ꯭ꯔꯕꯣ? The life of Delhi ꯍꯥꯏꯇꯥꯔꯦꯀꯣ꯫ ꯉꯥꯡꯅꯔꯒ ꯍꯜꯂꯛꯈꯤꯕ ꯉꯥꯛꯇꯅꯦ ꯄꯩꯁꯥ ꯃꯃꯜ꯫ ये क्या हो गया? ꯅꯨꯄꯤ ꯊꯤꯕꯁꯦ ꯍꯦꯛꯇ ꯌꯥꯕ ꯅꯠꯇꯦ ꯄꯥꯕ꯫ ꯈꯪꯅꯕ ꯂꯩꯕ ꯂꯩꯇꯕ ꯍꯥꯏꯕ ꯑꯃꯁꯨ ꯂꯩꯗꯅ꯫ ꯅꯪ ꯍꯧꯖꯤꯛ ꯐꯥꯎꯕ ꯅꯨꯄꯤ ꯈꯪꯅꯕ ꯂꯩꯇ꯭ꯔꯤꯕ? ꯊꯤꯔꯨꯅꯨ, ꯇꯣ! ꯅꯪ ꯃꯤ ꯑꯣꯏꯔꯣꯏ ꯏꯕꯨꯡꯉꯣ꯫ ꯏꯄꯥꯗꯒꯤ ꯑꯃ ꯈꯥꯏꯖꯤꯟꯗꯅ ꯅꯪ꯫ ꯅꯪ ꯄꯥꯝꯃꯤꯁꯤ ꯀꯩꯅꯣ? ꯑꯩ ꯅꯪ ꯄꯥꯝꯃꯤꯅꯦ, ꯏꯕꯦꯝꯃ꯫ ꯅꯪꯕꯣ꯫ ꯁꯤ ꯑꯩꯕꯨ ꯉꯥꯎꯕ꯭ꯔꯥ ꯀꯩꯅꯣ? ꯍꯣꯏ, ꯑꯩ ꯉꯥꯎꯔꯗꯤ ꯑꯩ ꯅꯪꯒꯤ ꯅꯇꯨꯡ ꯀꯣꯏꯅ ꯏꯟꯅꯒꯗ꯭ꯔꯥ? ꯍꯥ? ꯅꯪꯁꯤ ꯅꯁꯛ ꯐꯖꯩꯅ ꯏꯟꯅꯔꯤꯃꯤ ꯈꯪꯉꯕ? ꯅꯪ ꯊꯤꯔꯝꯃꯗꯤ ꯏꯟꯅꯒꯗ꯭ꯔꯣ? ꯅꯠꯇꯦ, ꯑꯗꯨꯕꯨ ꯅꯪꯕꯨ ꯅꯌꯨꯝꯗ ꯅꯆꯟ ꯅꯆꯦꯒ ꯑꯃꯠꯇ ꯂꯩꯖꯗ꯭ꯔꯕ? ꯏꯆꯟ ꯏꯆꯦ ꯃꯌꯥꯝ ꯂꯩꯌꯦ, ꯑꯗꯣ ꯃꯣꯏꯗꯨꯗꯗꯤ ꯑꯩꯅ ꯀꯃꯥꯏꯅ ꯏꯟꯅꯔꯨꯗꯣꯏꯅꯣ? ꯑꯩ ꯅꯨꯄꯥꯁꯤ ꯄꯨꯔꯥ ꯀ꯭ꯔꯦꯛ ꯆꯨꯖꯅꯤ꯫ ꯏꯕꯨꯡꯉꯣ, ꯅꯪꯕꯨ ꯈꯔ ꯀ꯭ꯔꯦꯛ ꯆꯨꯕ꯭ꯔꯣ ꯅꯪꯕꯣ? ꯑꯩꯕꯨ ꯀ꯭ꯔꯦꯛ ꯆꯨ, ꯏꯁ, ꯑꯩꯕꯨ ꯀ꯭ꯔꯦꯛ ꯆꯨ ꯃꯥꯅꯦ ꯀꯥꯏꯅ꯫ ꯍꯣꯏ, ꯀ꯭ꯔꯦꯛ ꯆꯨꯔꯤꯁꯤ ꯉꯥꯎꯔꯤꯁꯤ ꯅꯪꯅꯤꯅꯦ꯫ ꯉꯥꯎꯔꯤꯁꯤ ꯅꯪꯅꯦꯕ꯫ ꯂꯩꯁꯥꯕꯤꯒꯤ ꯃꯇꯨꯡꯗ ꯄꯥꯈꯪꯅ ꯏꯟꯅꯗꯅ ꯑꯩꯕꯨ ꯁꯟꯒꯤ ꯃꯇꯨꯡ ꯏꯟꯅꯔꯨꯒꯗ꯭ꯔꯣ? ꯏꯔꯣꯏꯒꯤ ꯃꯇꯨꯡ, ꯑꯩꯕꯨ ꯍꯨꯏꯒꯤ ꯃꯇꯨꯡ ꯏꯟꯅꯔꯨꯒꯗ꯭ꯔꯣ? ꯅꯠꯇꯦ, ꯅꯪ ꯍꯥꯏꯁꯦ ꯑꯩꯕꯨ ꯍꯥꯃꯦꯡꯒꯤ ꯃꯇꯨꯡ ꯏꯟꯅꯔꯨꯒꯗ꯭ꯔꯣ? ꯅꯪ ꯍꯥꯏꯁꯤꯅꯗꯤ ꯂꯩꯁꯥꯕꯤꯁꯤꯗꯤ ꯄꯥꯈꯪꯅ ꯏꯟꯅꯒꯗꯕ ꯑꯣꯏꯔꯦ꯫ ꯑꯣ, ꯑꯗꯨꯃꯥꯏꯅ ꯉꯁꯥꯏꯅ ꯒ꯭ꯌꯥꯟ ꯇꯥꯅ ꯉꯥꯡꯅꯔꯗꯤ ꯅꯨꯡꯉꯥꯏꯗꯅ꯫ ꯏꯟꯅꯒꯗꯕꯅꯦꯕ꯫ ꯂꯩꯁꯥꯕꯤꯁꯤꯗꯤ ꯄꯥꯈꯪꯅ ꯏꯟꯅꯒꯗꯕꯅꯦ, ꯈꯪꯉꯕ? ꯑꯣ, ꯑꯗꯨ ꯑꯣꯏꯔꯒ ꯅꯪ ꯅꯠꯇꯕ ꯅꯃꯥꯟꯅꯕ ꯃꯁꯛ ꯈꯤꯇꯪ ꯐꯖꯕ ꯑꯃ ꯄꯣꯔꯛꯑꯣꯗꯅ꯫ ꯀꯔꯤ?